ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯉꯥꯎ ꯊꯤꯕꯤ ꯑꯍꯨꯝꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯆꯤꯡꯂꯩꯅ ꯑꯗꯨꯝꯅ ꯈꯪꯍꯧꯗ ꯋꯥꯏꯁꯤꯜꯂꯛꯂꯒ ꯑꯃꯨꯛ "ꯁꯣꯔꯤ ꯁꯥꯔ" ꯀꯥꯏꯅ ꯍꯥꯏꯔꯛꯄꯗꯨꯗꯗꯤ ꯃꯃꯤꯠ ꯃꯅꯥ ꯏꯊꯛ ꯊꯛꯀꯠꯅ ꯆꯤꯡꯁꯥꯡꯁꯨ ꯆꯤꯡꯂꯩꯗ ꯃꯤꯠꯆꯤꯅ ꯍꯥꯏꯐꯦꯠ ꯌꯦꯡꯂꯛꯂꯤ꯫ ꯃꯑꯣꯡꯗꯣ ꯁꯥꯎꯅꯤꯡꯕꯁꯨ ꯃꯥꯜꯂꯤ꯫ ꯆꯤꯡꯂꯩꯁꯨ ꯍꯟꯖꯤꯟꯅ ꯑꯃꯨꯛꯀꯁꯨ ꯍꯥꯏꯔꯛꯂꯤ, "ꯁꯥꯔ, ꯑꯩ ꯎꯍꯧꯗ꯭ꯔꯦ, ꯑꯩ ꯁꯣꯏꯈ꯭ꯔꯦ꯫" ꯀꯣꯂꯦꯖꯁꯤꯒꯤ ꯑꯣꯖꯥ ꯃꯥꯟꯕꯅ ꯁꯥꯔ ꯍꯥꯏꯕ ꯃꯤꯡꯒꯧꯗꯣ ꯁꯤꯖꯤꯟꯅꯔꯛꯂꯤꯕꯅꯤ ꯅꯨꯄꯤꯗꯨꯅ꯫ ꯑꯗꯨꯕꯨ ꯅꯨꯄꯥꯁꯤꯅꯗꯤ ꯃꯤꯠꯆꯤꯅ ꯍꯥꯏꯐꯦꯠꯈꯛ ꯌꯦꯡꯂꯝꯂꯒ ꯀꯔꯤꯁꯨ ꯋꯥꯍꯩ ꯑꯃ ꯐꯥꯎꯕ ꯍꯥꯏꯔꯝꯗ ꯒꯝ ꯒꯝ ꯆꯠꯈ꯭ꯔꯦ꯫ ꯇꯨꯡꯗ ꯂꯥꯛꯍꯧꯔꯤꯕ ꯒ꯭ꯔꯦꯁꯟꯁꯨ ꯃꯈꯣꯏꯒꯤ ꯃꯅꯥꯛꯇ ꯆꯪꯁꯤꯜꯂꯛꯂꯤ꯫ ꯃꯇꯥꯎꯒꯤ ꯃꯑꯣꯡꯗꯣ ꯐꯖꯃꯟꯗ꯭ꯔꯦ ꯈꯪꯂꯗꯨꯅ ꯂꯥꯛꯃꯤꯟꯅꯔꯤꯕ ꯌꯥꯏꯖꯠ ꯑꯣꯏꯅ ꯆꯤꯡꯂꯩꯍꯣꯏꯗ ꯑꯣꯟꯁꯤꯟꯗꯨꯅ ꯃꯣꯡ ꯍꯥꯗ ꯇꯞꯅ ꯍꯥꯏꯔꯛꯂꯤ, "ꯏꯆꯟ, ꯁꯣꯏꯕ ꯍꯥꯏꯕꯁꯤꯗꯤ ꯇꯝꯕ ꯉꯝꯕ ꯅꯠꯇꯦ꯫ ꯁꯣꯏꯈ꯭ꯔꯗꯤ ꯁꯣꯏꯈ꯭ꯔꯦ꯫ ꯑꯗꯨꯅ ꯀꯩꯁꯨ ꯍꯦꯟꯅ ꯈꯟꯖꯤꯜꯂꯨꯔꯅꯨ꯫" ꯆꯤꯡꯂꯩꯁꯨ ꯃꯥꯒꯤ ꯃꯆꯤꯡ ꯑꯃꯒ ꯂꯩꯖꯕꯒ ꯆꯤꯡꯁꯥꯡꯅ ꯎꯠꯂꯝꯂꯤꯕ ꯃꯑꯣꯡꯗꯨꯗ ꯁꯥꯎꯕꯗꯤ ꯌꯥꯝ ꯁꯥꯎꯅꯤꯡꯂꯤ꯫ ꯑꯗꯨꯕꯨ ꯃꯥꯅ ꯁꯣꯏꯔꯨꯕꯅꯤ ꯈꯟ ꯑꯁꯥꯎꯕꯗꯨ ꯐꯥꯊꯖꯔꯗꯨꯅ ꯇꯞꯅ ꯍꯥꯏꯔꯛꯂꯤ, "ꯍꯣꯏ ꯀꯀꯥ꯫" ꯀꯀꯥ ꯍꯥꯏꯕ ꯃꯤꯡꯒꯧꯗꯨꯗ ꯌꯥꯏꯖꯤꯠꯇꯣ ꯏꯈꯪ ꯈꯪꯈ꯭ꯔꯦ, ꯈꯧꯗꯦꯝꯂꯛꯂꯤ꯫ ꯑꯗꯨꯕꯨ ꯌꯥꯏꯖꯤꯠꯀꯤ ꯇꯨꯡ ꯑꯣꯏꯔꯞ ꯂꯦꯞꯂꯤꯕꯤ ꯑꯟꯖꯂꯤꯗꯤ ꯃꯆꯤꯟ ꯈꯨꯝꯗꯨꯅ ꯈꯣꯟꯖꯦꯜ ꯏꯊꯣꯛꯇ ꯇꯨꯃꯤꯟ ꯅꯣꯛꯂꯤ꯫ ꯆꯤꯡꯂꯩꯒꯤ ꯅꯥꯀꯟꯗ ꯂꯦꯞꯇꯨꯅ ꯂꯩꯔꯤꯕꯤ ꯂꯂꯩꯃꯁꯨ ꯉꯁꯥꯏ ꯃꯈꯩ ꯌꯥꯏꯖꯤꯠꯇ ꯌꯦꯡꯗꯨꯅ ꯂꯩꯔꯝꯕꯗꯨꯗꯒꯤ ꯅꯥꯊꯩꯔꯛꯂꯒ ꯆꯤꯡꯂꯩꯗ ꯇꯞꯅ ꯈꯨꯖꯤꯟꯅ ꯁꯤꯛꯂꯛꯂꯤ꯫ ꯆꯤꯡꯂꯩꯁꯨ ꯏꯈꯪ ꯈꯪꯅ, "ꯑꯦ, ꯀꯩꯅꯣ? ꯅꯥꯏꯌꯦ ꯆꯦꯆꯧ꯫ ꯑꯗꯨ ꯌꯥꯝ ꯀꯟꯅ ꯁꯤꯛꯂꯛꯏꯗꯨꯕꯨ ꯀꯩꯅꯣ?" ꯂꯂꯩꯃ ꯈꯨꯝꯂꯛꯇꯦ, ꯃꯃꯤꯠꯇꯨꯅ ꯄꯩꯔꯞꯅ ꯆꯤꯡꯂꯩꯗ ꯌꯦꯡꯕꯇꯃꯛ ꯌꯦꯡꯂꯤ꯫ ꯌꯥꯏꯖꯤꯠꯁꯨ ꯃꯐꯝꯗꯨꯗ ꯀꯨꯏꯅ ꯂꯩꯊꯅꯤꯡꯗ꯭ꯔꯗꯨꯅ ꯌꯥꯡꯅ ꯍꯥꯏꯔꯛꯂꯤ, "ꯑꯗꯨꯗꯤ ꯑꯩꯈꯣꯏꯁꯨ ꯆꯠꯂꯨꯈꯤꯒꯦ꯫" ꯋꯥꯗꯨ ꯍꯥꯏꯔꯝꯂꯒ ꯌꯥꯏꯖꯤꯠꯁꯨ ꯒꯝ ꯒꯝ ꯆꯠꯈ꯭ꯔꯦ꯫ ꯑꯟꯖꯂꯤꯁꯨ ꯂꯩꯔꯤꯕꯁꯤꯡꯗꯨꯗ ꯅꯣꯛꯐꯦꯠ ꯇꯧꯁꯤꯜꯂꯝꯂꯒ ꯆꯦꯟꯆꯠ ꯆꯠꯇꯨꯅ ꯌꯥꯏꯖꯤꯠꯀꯤ ꯃꯇꯨꯡ ꯏꯟꯅꯈ꯭ꯔꯦ꯫ ꯍꯧꯖꯤꯛꯇꯗ ꯂꯟꯂꯩꯃꯅ ꯆꯤꯡꯂꯩꯗ ꯑꯣꯟꯁꯤꯟꯗꯨꯅ ꯍꯥꯏꯔꯛꯂꯤ, "ꯄꯣꯁ ꯇꯥꯕ ꯅꯨꯄꯥꯁꯤꯗ ꯀꯀꯥꯒ ꯀꯧꯁꯤꯜꯂꯤꯗꯣ ꯉꯥꯎꯕ꯭ꯔꯣ ꯅꯪꯕꯣ?" ꯆꯤꯡꯂꯩꯁꯨ ꯊꯋꯥꯏ ꯏꯁꯥ ꯁꯥꯗꯅ, "ꯆꯤꯔꯥꯏꯁꯤꯗ ꯀꯧꯕꯅꯤ ꯀꯩꯅꯣ꯫" "ꯅꯪ ꯑꯃ ꯀꯣ ꯏꯕꯦꯝꯃ꯫" ꯄꯤꯡꯀꯤꯅꯁꯨ ꯃꯇꯦꯡ ꯄꯥꯡꯁꯤꯜꯂꯛꯂꯤ꯫ "ꯍꯧꯖꯤꯛꯇꯤꯅꯦ ꯀꯀꯥꯒꯤ ꯃꯇꯝꯅꯤ, ꯀꯀꯥ ꯀꯧ꯫" ꯂꯟꯂꯩꯃꯁꯨ ꯅꯣꯛꯂꯗꯨꯅ, "ꯑꯣ ꯍꯣꯏꯗ, ꯑꯗꯨꯅ ꯐꯔꯦ꯫" ꯆꯤꯡꯂꯩꯗꯨ ꯁꯥꯎꯔꯤ ꯁꯥꯎꯔꯤ ꯑꯃꯨꯛꯁꯨ ꯍꯥꯏꯔꯛꯂꯤ, "ꯑꯗꯨ ꯑꯗꯥꯒ ꯂꯥꯏꯔꯤ, ꯑꯩꯒ ꯊꯦꯡꯖꯤꯟꯅꯔꯤꯕ ꯅꯨꯄꯥꯗꯨꯒꯤ ꯑꯦꯇꯤꯇ꯭ꯌꯨꯠꯇꯣ ꯀꯩꯅꯣ? ꯑꯩ ꯏ ꯌꯥꯝ ꯀꯥꯏꯀꯣ꯫" ꯉꯁꯥꯏꯗꯒꯤ ꯇꯨꯃꯤꯟ ꯂꯩꯔꯝꯕ ꯒ꯭ꯔꯦꯁꯟꯅ, "ꯌꯥꯔꯦꯁꯦ ꯇꯣꯛꯑꯣ, ꯅꯪꯅ ꯋꯥꯏꯒꯩ ꯋꯥꯏꯁꯤꯜꯂꯨꯔꯒ꯫" ꯆꯤꯡꯂꯩꯁꯨ ꯄꯤꯡꯀꯤꯗ ꯑꯃꯨꯛ ꯑꯣꯟꯁꯤꯟꯗꯨꯅ ꯏꯁꯧꯒ ꯇꯧꯔꯛꯂꯤ, "ꯃꯁꯤ ꯄꯨꯝꯅꯃꯛꯁꯦ ꯅꯪꯅ ꯊꯣꯛꯍꯟꯕꯅꯦ꯫" ꯄꯤꯡꯀꯤꯁꯨ ꯅꯣꯛꯃꯤ ꯅꯣꯛꯃꯤ ꯋꯥꯗꯨ ꯇꯦꯟꯁꯤꯜꯂꯛꯂꯤ, "ꯍꯣꯏꯗ, ꯑꯩꯅ ꯂꯥꯟꯕꯅꯦ ꯌꯥꯔꯦ꯫" ꯒ꯭ꯔꯦꯁꯟꯅ, "ꯐꯔꯦ ꯂꯥꯛꯑꯣ ꯆꯠꯂꯁꯤ, ꯁ꯭ꯋꯥꯏꯗ ꯁꯨꯝ ꯂꯦꯞꯂꯒ ꯂꯩꯔꯒꯨꯝꯁꯤ꯫" ꯑꯁꯤ ꯍꯥꯏꯗꯨꯅ ꯒ꯭ꯔꯦꯁꯟꯅ ꯃꯥꯡ ꯊꯥꯗꯨꯅ ꯆꯠꯄ ꯍꯧꯈ꯭ꯔꯦ꯫ ꯅꯨꯄꯤ ꯃꯆꯥ ꯑꯍꯨꯝꯗꯨꯁꯨ ꯃꯇꯨꯡꯗ ꯇꯞꯅ ꯏꯟꯅꯔꯛꯂꯤ꯫ ꯆꯤꯡꯂꯩꯗꯤ ꯃꯥꯡꯗ ꯆꯠꯂꯤꯕ ꯒ꯭ꯔꯦꯁꯟꯗ ꯌꯦꯡꯂꯒ ꯃꯆꯤꯟꯗ ꯇꯨꯃꯤꯟ ꯁꯥꯎꯅꯤꯡꯅ ꯃꯨꯔꯨꯝ ꯃꯨꯔꯨꯝꯁꯨ ꯁꯣꯜꯂꯤ꯫ "ꯅꯨꯄꯥꯅꯤ ꯀꯥꯏꯅ ꯑꯩꯒꯤ ꯃꯤꯆꯪꯗ ꯂꯩꯔꯒ ꯋꯥꯒ ꯉꯥꯡꯕꯤꯗꯦꯅꯦ꯫" ꯂꯟꯂꯩꯃꯁꯨ ꯈꯠꯂꯤ ꯈꯠꯂꯤ ꯃꯥꯒꯤ ꯊꯣꯛꯄ ꯑꯃ ꯍꯥꯏꯔꯛꯂꯤ, "ꯑꯁ, ꯑꯩꯗꯤ ꯍꯧꯖꯤꯛꯀꯤ ꯄꯣꯁ ꯇꯥꯕ ꯀꯀꯥꯗꯨꯗ ꯉꯥꯎꯔꯦꯃꯦ꯫" ꯄꯤꯡꯀꯤꯅ ꯆꯩꯍꯜꯂꯛꯂꯤ, "ꯌꯥꯔꯦꯗ ꯆꯤꯆꯧ, ꯃꯇꯥꯡ ꯆꯥꯗꯅ ꯏꯔꯥꯡ ꯇꯧꯔꯅꯣ꯫" ꯆꯤꯡꯂꯩꯅꯁꯨ, "ꯃꯆꯥ ꯆꯥꯎꯔꯝꯕꯁꯨ ꯌꯥꯔꯦ꯫" ꯂꯟꯂꯩꯃ ꯁꯨꯛꯂꯗꯨꯅ, "ꯃꯤꯒꯤ ꯕꯤꯠ ꯍꯜꯂꯛꯀꯅꯨꯀꯣ꯫" ꯑꯅꯤꯗꯣ ꯂꯟꯂꯩꯃꯒꯤ ꯃꯑꯣꯡꯗꯨꯗ ꯅꯣꯛꯂꯤ꯫ ꯁꯣꯝꯗꯅ ꯑꯦꯗꯃꯤꯠ ꯀꯥꯔꯗ ꯂꯧꯕꯒꯤ ꯑꯟꯖꯂꯤꯅ ꯀ꯭ꯌꯨ ꯂꯦꯞꯂꯤꯉꯩ ꯇꯥꯟꯖꯥꯅꯤ꯫ ꯆꯤꯡꯁꯥꯡꯒ ꯌꯥꯏꯖꯤꯠꯀꯁꯨ ꯃꯅꯥꯛ ꯑꯗꯨꯋꯥꯏꯗꯨꯗ ꯂꯦꯞꯇꯨꯅ ꯑꯟꯖꯂꯤ ꯊꯣꯛꯂꯛꯄ ꯉꯥꯏꯔꯤ꯫ ꯑꯗꯨꯝꯅ ꯂꯩꯔꯤꯉꯩ ꯇꯥꯟꯖꯥꯗꯨꯗ ꯌꯥꯏꯖꯤꯠꯅ ꯈꯪꯍꯥꯏ ꯍꯥꯏꯔꯛꯂꯤ, "ꯑꯉꯥꯡ ꯅꯨꯄꯤ ꯃꯆꯥꯗꯣ ꯃꯁꯛꯇꯤ ꯐꯖꯩꯅꯦ꯫" ꯆꯤꯡꯁꯥꯡꯗꯤ ꯉꯉꯛꯅ, "ꯀꯅꯥꯕꯨꯅꯣ?" "ꯍꯦꯔꯥ, ꯅꯪꯉꯣꯟꯗ ꯋꯥꯏꯁꯤꯜꯂꯛꯄꯗꯨꯅꯦ꯫" ꯋꯥꯗꯨ ꯇꯥꯕꯗ ꯆꯤꯡꯁꯥꯡ ꯈꯨꯝꯂꯛꯇ꯭ꯔꯦ, ꯇꯨꯃꯤꯟ ꯂꯩꯈ꯭ꯔꯦ꯫ ꯌꯥꯏꯖꯤꯠꯁꯨ ꯐꯥꯒꯤ ꯇꯧꯔꯗꯨꯅ ꯃꯈꯥ ꯑꯃꯨꯛ ꯇꯥꯔꯛꯂꯤ, "ꯑꯗꯨ ꯑꯣꯏꯅ ꯍꯣꯠꯅꯔꯁꯤꯔꯣ ꯅꯪꯒꯤ?" ꯆꯤꯡꯁꯥꯡ ꯋꯥꯗꯤ ꯉꯥꯡꯗ ꯃꯃꯤꯠ ꯄꯩꯅ ꯌꯥꯏꯖꯤꯠꯇ ꯌꯦꯡꯂꯛꯂꯤ꯫ ꯌꯥꯏꯖꯤꯠꯁꯨ ꯍꯟꯗꯦ, ꯅꯣꯛꯈꯤ ꯅꯣꯛꯈꯤ ꯑꯗꯨꯃꯛ ꯃꯈꯥ ꯇꯥꯔꯛꯂꯤ꯫ "ꯑꯉꯥꯡꯗꯣ ꯃꯁꯛꯁꯨ ꯐꯖꯩ, ꯃꯤꯁꯨ ꯄꯤꯛꯄ ꯑꯣꯏꯗꯦ, 5.5 ꯐꯥꯎꯗꯤ ꯋꯥꯡꯂꯝꯃꯅꯤ꯫ ꯍꯥꯏꯗꯤ ꯅꯨꯄꯤꯗꯗꯤ ꯁꯤꯒꯤ ꯍꯥꯏꯠꯁꯦ ꯑꯗꯨꯝ ꯋꯥꯡꯕ ꯆꯤꯡꯂꯦꯗꯅ꯫ ꯅꯪꯁꯨ 6 ꯋꯥꯡꯕꯅꯤꯅ ꯑꯗꯨꯝ ꯄꯛꯆꯔꯅꯤ ꯍꯥꯏꯕ꯫" ꯍꯟꯗꯛꯇꯤ ꯆꯤꯡꯁꯥꯡꯁꯨ ꯊꯋꯥ ꯁꯥꯗ ꯀꯔꯤꯁꯨ ꯅꯥꯆꯨꯡꯗꯕ ꯃꯇꯧ ꯑꯃ ꯎꯠꯂꯗꯨꯅ ꯈꯨꯝꯂꯛꯂꯤ꯫ "ꯅꯪꯁꯨ 5.9 ꯐꯤꯠ ꯋꯥꯡꯂꯤꯗꯨꯅꯤ꯫ ꯅꯪꯒꯅ ꯍꯦꯟꯅꯕꯨ ꯆꯥꯟꯅꯔꯅꯤ꯫ ꯅꯨꯄꯤ ꯐꯪꯗ ꯂꯩꯔꯤꯗꯣ ꯑꯗꯨ ꯑꯣꯏꯅ ꯍꯣꯠꯅꯔꯣ꯫" "ꯍꯣꯠꯅꯔꯒꯦꯕꯨ ꯑꯩꯉꯣꯟꯗ ꯋꯥꯏꯁꯤꯜꯂꯛꯄ ꯅꯠꯇꯦꯅꯦ꯫ ꯑꯩꯉꯣꯟꯗ ꯋꯥꯏꯁꯤꯜꯂꯛꯄꯒ ꯑꯣꯏꯔꯝꯃꯣ, ꯂꯦꯝ ꯊꯥꯔꯣꯏꯗꯧꯅꯦ꯫" ꯆꯤꯡꯁꯥꯡ ꯈꯨꯝꯂꯛꯇ꯭ꯔꯦ, ꯇꯥꯅꯤꯡꯗ꯭ꯔꯦ ꯍꯥꯏꯕꯒꯨꯝ ꯄꯣꯀꯦꯠꯇꯒꯤ ꯐꯣꯟꯗꯨ ꯂꯧꯊꯣꯛꯇꯨꯅ ꯃꯦꯠꯂꯒ ꯂꯩꯈ꯭ꯔꯦ꯫ ꯌꯥꯏꯖꯤꯠꯁꯨ ꯃꯈꯥ ꯇꯥꯔꯛꯇ꯭ꯔꯤ, ꯑꯗꯨꯕꯨ ꯃꯥ ꯈꯣꯟꯖꯦꯜꯗꯤ ꯊꯣꯛꯇ ꯅꯣꯛꯄꯗꯤ ꯅꯣꯛꯂꯤ꯫ ꯅꯨꯃꯤꯗꯥꯡ ꯋꯥꯏꯔꯝꯅꯤ, ꯃꯝꯁꯤꯜꯂꯛꯂꯕ ꯃꯇꯝꯅꯤ꯫ ꯆꯤꯡꯁꯥꯡ ꯃꯥꯒꯤ ꯌꯦꯡꯁꯤꯟꯒꯗꯧꯕ, ꯇꯧꯒꯗꯕ ꯅꯣꯡꯃꯒꯤ ꯃꯊꯧ ꯂꯣꯏꯔꯗꯨꯅ ꯉꯁꯤꯗꯤ ꯃꯌꯨꯝꯗ ꯑꯣꯏꯅ ꯍꯜꯂꯛꯂꯤ꯫ ꯃꯆꯥ ꯍꯜꯂꯛꯄꯒꯤ ꯒꯥꯔꯤ ꯃꯈꯣꯜꯗꯨ ꯇꯥꯕꯗ ꯃꯁꯥꯒꯤ ꯀꯥꯗ ꯂꯩꯔꯝꯕ ꯃꯄꯥ ꯏꯕꯨꯡꯉꯣ ꯀꯅꯟ ꯀꯨꯃꯥꯔꯁꯨ ꯌꯨꯝꯌꯥꯏ ꯀꯥꯗ ꯊꯣꯔꯛꯂꯗꯨꯅ ꯂꯩꯔꯤꯕ ꯁꯣꯐꯥꯗꯨꯗ ꯐꯝꯂꯒ ꯃꯆꯥ ꯆꯪꯂꯛꯄꯗꯨ ꯉꯥꯏꯔꯔꯦ꯫ ꯀꯨꯏꯅ ꯉꯥꯏꯔꯨꯗꯦ, ꯑꯗꯨꯝ ꯐꯠ ꯆꯪꯂꯛꯏ ꯃꯆꯥꯗꯨꯁꯨ꯫ ꯃꯆꯥ ꯆꯪꯂꯛꯄ ꯎꯕꯗ ꯃꯄꯥ ꯑꯣꯏꯔꯤꯕ ꯀꯅꯟ ꯀꯨꯃꯥꯔꯅ, "ꯊꯣꯏꯕ, ꯉꯥꯏꯈꯣ, ꯏꯄꯥꯒ ꯋꯥꯔꯤ ꯁꯥꯈꯤꯁꯦ꯫" ꯃꯄꯥꯅ ꯍꯥꯏꯔꯛꯀꯗꯧꯔꯤꯕ ꯋꯥꯗꯣ ꯆꯤꯡꯁꯥꯡ ꯈꯪꯏ꯫ ꯃꯥ ꯋꯥꯗꯨ ꯇꯥꯅꯤꯡꯕꯁꯨ ꯄꯣꯛꯇꯦ, ꯑꯗꯨꯕꯨ ꯑꯄꯣꯛꯄ ꯃꯄꯥꯅ ꯀꯧꯔꯛꯂꯕ ꯑꯣꯏꯕꯅ ꯑꯗꯨꯝ ꯏꯆꯝ ꯆꯝꯅ ꯈꯨꯝꯂꯛꯂꯤ꯫ "ꯀꯩ ꯋꯥꯔꯤꯅꯣ ꯕꯕꯥ?" ꯑꯁꯤ ꯍꯥꯏꯗꯨꯅ ꯃꯥꯁꯨ ꯆꯪꯁꯤꯜꯂꯛꯇꯨꯅ ꯃꯄꯥꯒ ꯃꯥꯌꯣꯛꯅꯅ ꯊꯥꯔꯤꯕ ꯁꯣꯐꯥꯗꯨꯗ ꯐꯝꯊꯔꯛꯂꯤ꯫ "ꯏꯄꯥꯅ ꯍꯥꯏꯗꯣꯏ ꯋꯥꯁꯦ ꯏꯆꯥꯅ ꯍꯥꯟꯅ ꯈꯪꯂꯝꯂꯅꯤꯅ ꯈꯜꯂꯤ꯫" ꯆꯤꯡꯁꯥꯡ ꯈꯨꯝꯂꯛꯇꯦ, ꯇꯨꯃꯤꯟ ꯐꯝꯗꯨꯅ ꯂꯩ꯫ ꯀꯅꯟ ꯀꯨꯃꯥꯔꯁꯨ ꯃꯈꯥ ꯑꯃꯨꯛ ꯇꯥꯔꯛꯂꯤ꯫ "ꯅꯪ ꯄꯤꯛꯇ ꯄꯤꯛꯂꯤꯕ ꯑꯉꯥꯡ ꯃꯆꯥ ꯅꯠꯇ꯭ꯔꯕꯅꯤ꯫ ꯋꯥꯈꯜ ꯃꯄꯨꯡ ꯐꯥꯔꯕ, ꯑꯐ ꯐꯠꯇ ꯀꯔꯤꯅꯣ ꯈꯪꯂꯕꯅꯤ꯫ ꯃꯁꯤꯗ ꯅꯪꯅ ꯏꯄꯥꯕꯨ ꯋꯥ ꯍꯟꯖꯤꯟ ꯍꯟꯖꯤꯟ ꯉꯥꯡꯍꯜꯂꯤꯕꯁꯦ ꯉꯥꯡꯍꯟꯒꯅꯨ ꯊꯣꯏꯕ꯫ ꯐꯅ ꯉꯥꯎꯔꯁꯨ ꯈꯣꯠꯂꯁꯨ ꯅꯪ ꯌꯨꯝꯗꯗꯤ ꯍꯟꯖꯤꯜꯂꯛꯎ꯫ ꯌꯨꯝꯁꯤꯗ ꯑꯍꯜ ꯑꯣꯏꯔꯕ ꯅꯃꯥ ꯅꯄꯥ ꯑꯩꯈꯣꯏ ꯈꯛ ꯂꯩꯍꯧꯏ ꯍꯥꯏꯕꯁꯤ ꯅꯪ ꯅꯤꯡꯁꯤꯡꯕ ꯐꯩꯅꯦ꯫" ꯇꯟꯖꯥꯗꯨꯗ ꯁꯟꯙ꯭ꯌꯥꯒꯤ ꯙꯨꯞ ꯃꯩꯔꯥ ꯂꯥꯡꯕ ꯂꯣꯏꯔꯗꯨꯅ ꯃꯃꯥ ꯑꯣꯏꯔꯤꯕꯤ ꯍꯦꯃꯥꯕꯇꯤꯁꯨ ꯃꯆꯥ ꯃꯄꯨꯔꯣꯏꯕꯒꯤ ꯃꯅꯥꯛꯇ ꯆꯪꯂꯛꯂꯤ꯫ ꯍꯦꯛ ꯆꯪꯂꯛꯄꯒ ꯃꯆꯥꯕꯨ ꯀꯧꯔꯛꯂꯤ, "ꯏꯃꯥꯒꯤ ꯊꯣꯏꯕ꯫" ꯆꯤꯡꯁꯥꯡꯁꯨ ꯐꯠ ꯑꯗꯨꯝ ꯈꯨꯝꯂꯛꯂꯤ, "ꯀꯩ ꯍꯥꯏꯒꯦ ꯏꯃꯥ?" "ꯅꯪꯕꯨ ꯋꯥꯈꯜ ꯇꯥꯔꯣꯅꯦ꯫ ꯍꯅꯨꯕꯤ ꯅꯃꯥ ꯑꯩꯅ ꯏꯃꯨꯡꯒꯤ ꯀꯨꯞꯅꯣꯝ ꯃꯌꯥꯝ ꯅꯣꯝꯂꯤꯕꯁꯤ ꯏꯆꯥꯕꯨ ꯌꯦꯡꯕ ꯉꯝꯂꯤꯕ꯭ꯔꯣ?" ꯆꯤꯡꯁꯥꯡ ꯈꯨꯝꯂꯛꯇꯦ, ꯇꯨꯃꯤꯟꯅ ꯑꯗꯨꯃꯛ ꯇꯥꯔꯤ꯫ ꯍꯦꯃꯥꯕꯇꯤꯁꯨ ꯄꯦꯟꯗꯕ ꯃꯥꯟꯕ ꯃꯑꯣꯡꯗ ꯃꯈꯥ ꯑꯃꯨꯛ ꯇꯥꯔꯛꯂꯤ꯫ "ꯍꯣꯏꯗ, ꯀꯗꯥꯏꯗꯒꯤꯕꯨꯗꯤ ꯎꯔꯨꯅꯤ ꯍꯥꯏꯒꯦ? ꯌꯨꯝꯗꯁꯨ ꯂꯩꯇ꯭ꯔꯕꯅꯤꯅ ꯅꯃꯥꯒꯤ ꯑꯋꯥꯕꯁꯦ ꯎꯕꯤꯕ ꯈꯪꯕꯤꯕ ꯅꯠꯇ꯭ꯔꯦꯗꯣ꯫ ꯐꯔꯦ, ꯏꯃꯨꯡꯒꯤ ꯀꯨꯞꯅꯣꯝ ꯃꯌꯥꯝꯁꯦ ꯏꯃꯧ ꯂꯥꯛꯇ꯭ꯔꯤ ꯐꯥꯎꯕꯗꯤ ꯅꯃꯥ ꯑꯩꯅ ꯋꯥꯔꯁꯨ ꯋꯥꯅ ꯍꯣꯠꯅꯖꯔꯒꯦ꯫ ꯑꯗꯨꯕꯨ ꯅꯪꯅꯦ, ꯌꯨꯝꯗꯗꯤ ꯍꯜꯂꯛꯎ꯫ ꯑꯍꯤꯡ ꯍꯜꯂꯛꯇꯕꯗꯨ ꯇꯧꯒꯅꯨꯅꯦ꯫" "ꯅꯨꯡꯇꯤꯒꯤ ꯍꯟꯖꯤꯜꯂꯛꯇꯕꯁꯨ ꯅꯠꯇꯦ, ꯅꯣꯡ ꯐꯥꯗꯣꯛꯀꯤ ꯋꯥꯅꯤ꯫ ꯏꯃꯥ ꯕꯕꯥꯍꯣꯏꯅ ꯑꯍꯤꯡ ꯀꯤꯔꯁꯨ ꯅꯨꯡꯉꯥꯏꯇ꯭ꯔꯁꯨ ꯇꯥꯃꯣꯍꯣꯏ ꯏꯇꯩꯃꯍꯣꯏ ꯂꯩꯔꯤꯁꯤꯗꯤ꯫ ꯌꯨꯝ ꯇꯣꯉꯥꯟ ꯇꯣꯉꯥꯜꯂꯤ ꯍꯥꯏꯕꯈꯛꯅꯤ꯫ ꯁꯝꯕꯜ ꯈꯥꯅꯕꯁꯨ ꯅꯠꯇꯦ, ꯊꯣꯡꯒꯥꯟ ꯄꯨꯜꯂꯤꯕꯅꯤ, ꯁꯨꯃꯥꯡ ꯄꯨꯟꯗ꯭ꯔꯕꯁꯨ꯫ ꯑꯗꯨꯅ ꯅꯨꯡꯉꯥꯏꯇꯕ ꯑꯃ ꯂꯩꯕꯗꯣ ꯇꯥꯃꯣꯍꯣꯏꯗ ꯑꯗꯨꯝ ꯍꯥꯏꯌꯨ, ꯑꯩ ꯂꯩꯇ꯭ꯔꯁꯨ꯫" ꯍꯥꯏꯔꯛꯂꯤꯕ ꯃꯆꯥꯒꯤ ꯋꯥꯗꯨ ꯇꯥꯕꯗ ꯃꯃꯥ ꯃꯄꯥ ꯑꯣꯏꯔꯤꯕ ꯑꯅꯤꯗꯨ ꯑꯄꯦꯟꯕ ꯑꯣꯏꯗ꯭ꯔꯤ꯫ ꯍꯥꯏꯔꯛꯏ ꯃꯃꯥ ꯑꯣꯏꯕꯤ ꯍꯦꯃꯥꯕꯇꯤꯅ, "ꯅꯪ ꯕꯕꯥꯒ ꯑꯩꯒꯁꯦ ꯀꯤꯅ ꯍꯥꯏꯕꯒꯤ ꯅꯠꯇꯦꯅꯦ꯫ ꯑꯗꯨꯒ ꯏꯆꯥ ꯑꯆꯧꯕꯒ ꯏꯃꯧ ꯑꯍꯜꯒꯅ ꯑꯩꯈꯣꯏꯕꯨ ꯌꯦꯡꯁꯤꯟꯕꯤꯗꯦ ꯍꯥꯏꯕꯒꯤꯁꯨ ꯅꯠꯇꯦꯅꯦ꯫ ꯃꯈꯣꯏꯁꯨ ꯃꯈꯣꯏꯒꯤ ꯑꯣꯏꯕ ꯌꯨꯝ ꯑꯃ ꯄꯥꯟꯖꯔꯕꯅꯤ꯫ ꯃꯁꯤꯗ ꯑꯩꯈꯣꯏꯅ ꯈꯤꯇꯪ ꯇꯧꯕꯩꯁꯨ ꯌꯦꯠꯄꯤꯕꯗꯣ ꯅꯨꯡꯉꯥꯏꯇ꯭ꯔꯕꯅꯤ꯫ ꯏꯃꯥꯅ ꯍꯥꯏꯅꯤꯡꯂꯤꯁꯦ ꯑꯇꯩ ꯀꯔꯤꯁꯨ ꯅꯠꯇꯦ, ꯅꯪꯒꯤ ꯂꯨꯍꯣꯡ ꯀꯩꯍꯣꯡꯕꯒꯤ ꯋꯥꯐꯝꯅꯤ꯫ ꯍꯣꯏ, ꯏꯆꯥꯒꯤ ꯅꯨꯡꯉꯥꯏꯇꯕ, ꯄꯦꯟꯗꯕ, ꯅꯤꯡꯉꯝꯗꯕ ꯄꯨꯝꯅꯃꯛ ꯏꯃꯥ ꯈꯪꯏ꯫ ꯑꯗꯨꯕꯨ ꯃꯗꯨꯅ ꯃꯔꯝ ꯑꯣꯏꯔꯒ ꯅꯪꯅ ꯌꯨꯝ ꯀꯩ ꯄꯥꯜꯂꯣꯏ ꯍꯥꯏꯕꯗꯨꯃꯗꯤꯅꯦ, ꯏꯃꯥ ꯌꯥꯕ ꯉꯝꯂꯣꯏꯀꯣ꯫" ꯀꯅꯟ ꯀꯨꯃꯥꯔꯁꯨ ꯃꯥꯒꯤ ꯅꯨꯄꯤꯒꯤ ꯃꯇꯦꯡ ꯄꯥꯡꯁꯤꯜꯂꯛꯂꯤ꯫ "ꯃꯃꯥ ꯃꯄꯥꯅ ꯈꯤꯇꯪ ꯉꯥꯡꯕꯗ ꯚꯥꯞ ꯇꯥꯕ ꯏꯆꯥꯗꯨ ꯄꯥꯝꯃꯤꯅꯦ꯫" ꯃꯃꯥ ꯃꯄꯥꯅ ꯍꯥꯏꯔꯛꯂꯤꯕ ꯃꯥꯒꯤ ꯂꯨꯍꯣꯡꯕꯒꯤ ꯋꯥꯁꯤꯅꯤ ꯆꯤꯡꯁꯥꯡꯅ ꯁꯨꯡꯇꯥ ꯍꯦꯛ ꯇꯥꯅꯤꯡꯗꯕ꯫ ꯃꯔꯝꯁꯤꯅ ꯃꯥ ꯋꯥ ꯉꯥꯡꯅꯤꯡꯕꯒ ꯐꯥꯎꯗ꯭ꯔꯤ꯫ ꯇꯁꯦꯡꯅ ꯅꯥꯀꯦꯟꯊꯥ ꯑꯣꯏꯔꯕ ꯃꯥꯒꯤ ꯄꯨꯟꯁꯤꯅ ꯑꯅꯧꯕ ꯌꯦꯅꯤꯡ ꯑꯃꯨꯛ ꯍꯨꯜꯂꯛꯀꯅꯤ ꯍꯥꯏꯕꯒꯤ ꯊꯥꯖꯕꯁꯨ ꯃꯐꯝꯗ ꯂꯩꯇꯦ꯫ ꯃꯁꯥꯅꯁꯨ ꯂꯩꯍꯟꯗꯕꯅꯤ꯫ ꯑꯗꯨꯅ ꯃꯥ ꯄꯥꯎꯈꯨꯝ ꯄꯤꯗꯦ, ꯇꯨꯃꯤꯟ ꯂꯩꯁꯤꯜꯂꯤ꯫ ꯑꯅꯝ ꯀꯟꯕ ꯃꯆꯥꯅ ꯑꯗꯨꯝꯅ ꯍꯦꯛ ꯇꯨꯃꯤꯟ ꯂꯩꯁꯤꯟꯈꯤꯕꯗꯨꯗꯗꯤ ꯀꯟꯅ ꯉꯥꯡꯁꯤꯟꯕ, ꯇꯛꯁꯤꯟꯕ ꯌꯥꯔꯣꯏ ꯈꯪꯂꯗꯨꯅ ꯍꯦꯃꯥꯕꯇꯤꯅ ꯍꯥꯏꯔꯛꯂꯤ, "ꯐꯔꯦ, ꯏꯆꯥꯒꯤ ꯋꯥꯈꯜꯅꯅꯦ ꯍꯧꯖꯤꯛ ꯐꯥꯎꯕ ꯑꯍꯣꯡꯕ ꯂꯩꯇ꯭ꯔꯕꯗꯤ ꯍꯧꯖꯤꯛꯃꯛꯀꯤ ꯑꯣꯏꯅꯗꯤ ꯏꯃꯥ ꯍꯣꯏꯅ ꯇꯛꯁꯤꯜꯂꯔꯣꯏ꯫ ꯑꯗꯨꯕꯨ ꯏꯆꯥꯅ ꯃꯇꯝ ꯈꯔꯗꯤ ꯄꯤꯒꯦ꯫ ꯃꯇꯝꯁꯤꯒꯤ ꯃꯅꯨꯡꯗ ꯏꯆꯥꯅ ꯈꯣꯏꯗꯥꯖꯕ ꯀꯅꯥꯒꯨꯝꯕꯤ ꯑꯃ ꯊꯦꯡꯅꯔꯕꯗꯤ ꯐꯩ꯫ ꯀꯔꯤꯒꯨꯝꯕ ꯊꯦꯡꯅꯗ꯭ꯔꯕꯗꯤ ꯅꯃꯥ ꯅꯄꯥ ꯑꯩꯈꯣꯏꯅ ꯁꯤꯜꯂꯛꯄ ꯊꯕꯛꯇꯅꯦ ꯄꯦꯟꯗꯕꯒꯤ ꯋꯥꯀꯠ ꯊꯝꯂꯛꯄ ꯌꯥꯔꯣꯏꯀꯣ꯫" ꯃꯆꯥꯒꯤ ꯃꯒꯨꯟ ꯐꯖꯅ ꯈꯪꯂꯕ ꯃꯄꯥ ꯏꯕꯨꯡꯉꯣꯅꯁꯨ ꯍꯥꯏꯔꯛꯂꯤ, "ꯅꯃꯥꯅ ꯍꯥꯏꯔꯤꯕ ꯋꯥꯁꯤ ꯚꯥꯞ ꯇꯥꯔꯕ ꯊꯣꯏꯕ? ꯆꯞ ꯃꯥꯟꯅꯕ ꯋꯥꯐꯝꯗ ꯍꯟꯖꯤꯟ ꯍꯟꯖꯤꯟ ꯉꯥꯡꯅꯕꯁꯨ ꯏꯄꯥꯅ ꯄꯥꯝꯗꯦ꯫ ꯑꯗꯨꯅ ꯅꯃꯥꯅ ꯍꯥꯏꯔꯤꯕ ꯋꯥꯐꯝꯁꯤꯗ ꯌꯥꯅꯔꯁꯤ꯫ ꯃꯆꯥ ꯑꯃ ꯑꯣꯏꯅ ꯃꯃꯥ ꯃꯄꯥꯒꯤ ꯑꯅꯤꯡꯕ ꯑꯄꯥꯝꯕꯗꯣ ꯈꯪꯉꯨꯀꯣ꯫ ꯏꯆꯥꯒꯤ ꯅꯨꯡꯉꯥꯏꯇꯕ ꯄꯨꯝꯕꯗꯣ ꯀꯣꯛꯅꯕꯅꯤ ꯕꯕꯥ ꯏꯃꯥꯅ ꯏꯆꯥꯕꯨ ꯂꯨꯍꯣꯡꯂꯁꯦꯅ ꯍꯥꯏꯔꯤꯕꯁꯤ꯫" ꯍꯦꯃꯥꯕꯇꯤ ꯃꯄꯨꯛꯅꯤꯡ ꯅꯨꯡꯁꯤꯅ, "ꯏꯆꯥ ꯂꯩꯁꯤꯍꯦꯟꯕꯤꯗꯣ ꯅꯨꯡꯁꯤꯗꯕꯒꯤ ꯅꯠꯇꯦꯅꯦꯍꯦ, ꯌꯥꯝꯅ ꯅꯨꯡꯁꯤ꯫ ꯑꯗꯨꯕꯨ ꯑꯃꯨꯛ ꯍꯜꯂꯛꯂꯔꯣꯏꯗꯕꯤ ꯃꯍꯥꯛꯀꯤꯗꯃꯛ ꯏꯆꯥꯅ ꯍꯧꯖꯤꯛ ꯐꯥꯎꯕ ꯑꯋꯥꯕ ꯄꯣꯠꯂꯨꯝ ꯄꯨꯗꯨꯅ ꯂꯩꯕ, ꯅꯁꯥꯅ ꯅꯁꯥꯗꯣ ꯅꯔꯥꯜ ꯄꯤꯖꯗꯨꯅ ꯆꯩꯅꯥ ꯀꯌꯥ ꯈꯥꯡꯗꯨꯅ ꯂꯩꯕꯁꯦ ꯏꯃꯥ ꯌꯦꯡꯕ ꯉꯝꯗꯦꯅꯦꯍꯦ꯫ ꯃꯌꯣꯟ ꯀꯪꯂꯕ ꯏꯆꯥꯒꯤ ꯊꯃꯣꯏꯗ ꯅꯨꯡꯁꯤ ꯏꯔꯤꯛ ꯈꯤꯛꯄꯤꯕ ꯉꯝꯕ ꯏꯃꯧ ꯏꯃꯥꯅ ꯄꯥꯝꯃꯤꯅꯦꯍꯦ꯫" ꯋꯥꯗꯣ ꯃꯈꯥ ꯁꯨꯝ ꯇꯥꯔꯛꯂꯕꯗꯤ ꯇꯥꯕ ꯉꯝꯕꯒꯤ ꯊꯧꯅꯥꯗꯣ ꯃꯥꯡꯂꯛꯂꯅꯤ ꯍꯥꯏꯕ ꯆꯤꯡꯁꯥꯡ ꯃꯁꯥꯅ ꯈꯪꯖꯔꯤ꯫ ꯂꯩꯁꯤꯍꯦꯟꯕꯤ ꯍꯥꯏꯕ ꯃꯤꯡꯁꯤꯇ ꯇꯥꯕꯗ ꯃꯍꯥꯛ ꯆꯨꯝꯅ ꯂꯩꯕ ꯉꯝꯗꯕꯅꯤ, ꯃꯤꯠꯂꯨ ꯄꯤꯔꯥꯡ ꯏꯍꯧꯕꯅꯤ꯫ ꯊꯃꯣꯏꯗ ꯍꯦꯟꯅ ꯆꯩꯅꯥ ꯄꯤꯕꯅꯤ, ꯅꯤꯡꯉꯝꯗ ꯃꯩꯆꯥꯛ ꯍꯦꯟꯒꯠꯄꯅꯤ꯫ ꯑꯗꯨꯅ ꯉꯥꯏꯍꯥꯛꯁꯤꯒꯤ ꯑꯣꯏꯅꯗꯤ ꯃꯆꯤꯟꯗ ꯊꯣꯔꯛꯄ ꯋꯥꯍꯩ ꯈꯔ ꯍꯥꯏꯗꯨꯅ ꯋꯥꯗꯨ ꯁꯝꯖꯤꯜꯂꯛꯂꯤ꯫ "ꯕꯕꯥꯒ ꯏꯃꯥꯒꯅ ꯍꯥꯏꯕꯗꯣ ꯅꯆꯥ ꯌꯥꯔꯒꯦ꯫" ꯍꯥꯏꯕꯗꯤ ꯍꯥꯏꯗꯣꯛꯂꯨꯔꯦ ꯌꯥꯔꯒꯦ ꯍꯥꯏꯅ ꯃꯃꯥ ꯃꯄꯥꯒꯤ ꯋꯥꯐꯝꯗꯨꯗ꯫ ꯑꯗꯨꯕꯨ ꯍꯥꯏꯗꯣꯛꯈ꯭ꯔꯤꯕ ꯋꯥꯁꯤ ꯉꯥꯛꯄ ꯉꯝꯒꯗ꯭ꯔꯥ ꯉꯝꯃꯣꯏꯗ꯭ꯔꯥ ꯍꯥꯏꯕꯗꯨꯗꯤ ꯆꯤꯡꯁꯥꯡ ꯃꯁꯥꯇꯅ ꯈꯪꯖꯕꯅꯤ꯫ ꯃꯆꯥꯒꯤ ꯄꯥꯎꯈꯨꯝꯗꯨ ꯇꯥꯕꯗ ꯉꯁꯥꯏꯈꯩ ꯄꯦꯟꯖꯗꯅ ꯂꯩꯔꯝꯕ ꯃꯃꯥ ꯃꯄꯥ ꯑꯅꯤꯗꯨ ꯑꯄꯦꯟꯕ ꯑꯣꯏꯈ꯭ꯔꯦ꯫ ꯍꯥꯏꯔꯛꯏ ꯍꯔꯥꯎꯅ ꯃꯃꯥ ꯑꯣꯏꯕꯤꯅ, "ꯑꯗꯨꯅꯤꯗꯅ ꯑꯩꯒꯤ ꯏꯆꯥꯗꯤ, ꯃꯃꯥ ꯃꯄꯥ ꯑꯣꯏꯕ ꯑꯩꯈꯣꯏꯅ ꯍꯥꯏꯕ ꯏꯟꯕꯅꯤ꯫ ꯌꯦꯡꯉꯨ, ꯊꯤꯌꯨ, ꯏꯆꯥꯒꯤ ꯊꯃꯣꯏꯅ ꯈꯣꯏꯗꯥꯖꯕ ꯀꯅꯥꯒꯨꯝꯕꯤ ꯑꯃ ꯊꯦꯡꯅꯕ꯭ꯔꯥ ꯍꯥꯏꯗꯨꯅ꯫ ꯊꯦꯡꯗ ꯊꯦꯡꯅꯔꯛꯇ꯭ꯔꯒꯅ ꯏꯃꯥꯅ ꯊꯤꯒꯅꯤ꯫ ꯏꯈꯨꯠ ꯆꯥꯕꯤ ꯏꯃꯧ ꯑꯃ ꯏꯆꯥꯒꯤꯗꯃꯛꯇ ꯏꯃꯥꯅ ꯊꯤꯅꯤꯌꯦ꯫" ꯈꯨꯝꯅꯤꯡꯗꯦ, ꯄꯥꯎꯈꯨꯝ ꯄꯤꯅꯤꯡꯗꯦ꯫ ꯑꯗꯨꯅ ꯆꯤꯡꯁꯥꯡꯗꯣ ꯇꯨꯃꯤꯟ ꯂꯩꯁꯤꯜꯂꯤ꯫ ꯇꯟꯖꯥꯗꯨꯗ ꯂꯨꯍꯦꯟꯕꯁꯨ ꯋꯥ ꯉꯥꯡ ꯉꯥꯡꯗꯨꯅ ꯆꯪꯂꯛꯂꯤ꯫ "ꯒꯥꯔꯤ ꯃꯈꯣꯜ ꯑꯃ ꯇꯥꯈꯤꯕꯗꯨꯗ ꯑꯩꯈꯣꯏ ꯊꯣꯏꯕ ꯍꯜꯂꯛꯑꯝꯃꯅꯤ ꯈꯟꯗꯨꯅ ꯂꯥꯛꯂꯤꯅꯦ ꯑꯩꯁꯨ꯫" ꯑꯁꯤ ꯍꯥꯏꯗꯨꯅ ꯃꯥꯁꯨ ꯆꯪꯁꯤꯟꯗꯨꯅ ꯆꯤꯡꯁꯥꯡꯒꯤ ꯅꯥꯀꯟꯗꯨꯗ ꯐꯝꯊꯩ꯫ ꯍꯦꯛ ꯐꯝꯊꯕꯒ ꯃꯃꯥ ꯁꯛꯂꯕꯤ ꯃꯟꯗꯣꯝꯆꯥꯗꯨꯗ ꯑꯣꯟꯁꯤꯟꯗꯨꯅ ꯍꯥꯏꯔꯛꯂꯤ, "ꯏꯃꯥ, ꯉꯁꯤꯗꯤ ꯆꯥꯛ ꯊꯣꯡꯕꯤꯔꯨꯔꯅꯨ꯫ ꯅꯃꯧꯅ ꯄꯨꯂꯞ ꯄꯨꯟꯅ ꯊꯣꯡꯍꯧꯔꯦ꯫" ꯍꯦꯃꯥꯕꯇꯤꯁꯨ ꯅꯣꯛꯃꯤ ꯅꯣꯛꯃꯤ ꯈꯨꯝꯂꯛꯂꯤ, "ꯏꯁ, ꯏꯆꯥ ꯑꯆꯧꯕꯒꯤ ꯋꯥꯇꯥꯁꯤꯗꯤ ꯑꯦꯟꯁꯥꯡ ꯍꯥꯎꯔꯝꯗꯧ ꯃꯥꯜꯂꯤꯗ꯫ ꯏꯃꯥꯅ ꯁꯔꯦꯡ ꯊꯣꯡꯕ ꯆꯥꯅꯤꯡꯉꯦ ꯍꯥꯏꯕꯗꯨꯗ ꯅꯆꯥꯅ ꯉꯁꯥꯏ ꯊꯕꯛ ꯍꯜꯂꯛꯄꯗ ꯂꯩꯔꯛꯄꯅꯤ꯫ ꯅꯃꯧꯅ ꯊꯣꯡꯕ ꯍꯧꯍꯧꯔꯦ꯫" ꯍꯦꯃꯥꯕꯇꯤꯅ ꯈꯨꯝꯗ꯭ꯔꯤꯉꯩ ꯀꯅꯟ ꯀꯨꯃꯥꯔꯅ ꯍꯥꯟꯅ, "ꯃꯃꯥꯁꯦ ꯅꯨꯡꯁꯤꯈ꯭ꯔꯕ ꯑꯣꯏꯔꯦꯗ꯫" ꯃꯄꯥ ꯁꯛꯂꯕ ꯃꯈꯨꯔꯥꯒꯤ ꯋꯥꯗꯨꯗ ꯂꯨꯍꯦꯟꯕ ꯍꯥꯏꯐꯦꯠ ꯅꯣꯛꯐꯦꯠ ꯇꯧꯔꯤ꯫ ꯈꯨꯝꯂꯛꯂꯤ ꯅꯣꯛꯃꯤ ꯅꯣꯛꯃꯤ ꯇꯧꯔꯗꯨꯅ, "ꯕꯕꯥꯅ ꯄꯥꯝꯖꯕ ꯔꯧ ꯑꯇꯥꯎꯕꯁꯨ ꯊꯣꯡꯗꯣꯏꯅꯦ꯫" "ꯍꯩ, ꯏꯆꯥ ꯏꯃꯧꯗꯅꯤꯅꯦ ꯍꯩ!" ꯃꯄꯥ ꯑꯣꯏꯔꯤꯕ ꯀꯅꯟ ꯀꯨꯃꯥꯔꯗꯣ ꯅꯣꯛꯂꯗꯨꯅ ꯍꯥꯏꯔꯛꯄꯅꯤ꯫ ꯂꯨꯍꯦꯟꯕꯅꯁꯨ ꯑꯍꯜ ꯑꯣꯏꯔꯕ ꯑꯅꯤꯁꯤꯕꯨ ꯃꯥꯕꯨ ꯍꯦꯛ ꯄꯣꯛꯄꯤꯕ ꯃꯃꯥ ꯃꯄꯥꯃꯛꯅꯤ ꯈꯟꯅ ꯂꯨꯅ ꯈꯟꯖꯕꯅꯤ꯫ ꯑꯍꯜ ꯑꯅꯤꯁꯤꯒꯤ ꯍꯔꯥꯎꯅꯕꯇ ꯍꯣꯠꯅꯖꯕꯅꯤ꯫ ꯀꯧꯔꯤꯕꯅꯤ ꯃꯤꯡꯒꯧꯗꯁꯨ ꯍꯦꯟꯅ ꯂꯨꯝꯅ ꯏꯃꯥ ꯕꯕꯥ ꯍꯥꯏꯗꯨꯅ꯫ ꯍꯦꯃꯥꯕꯇꯤꯅ ꯇꯞꯅ, "ꯑꯩꯈꯣꯏ ꯉꯣꯗꯤ ꯀꯩꯗꯧꯍꯧꯔꯦ?" ꯉꯣ ꯍꯥꯏꯔꯤꯕꯁꯤ ꯂꯨꯍꯦꯟꯕ ꯑꯃꯗꯤ ꯁꯨꯅꯟꯗꯒꯤ ꯅꯥꯏꯇꯣꯝ ꯌꯥꯎꯖꯕ ꯃꯆꯥꯅꯨꯄꯥ ꯃꯥꯜꯀꯝꯕꯨꯅꯤ꯫ ꯈꯨꯝꯂꯛꯂꯤ ꯂꯨꯍꯦꯟꯕꯁꯨ, "ꯂꯥꯏꯔꯤꯛ ꯄꯥꯍꯧꯔꯤꯌꯦ ꯏꯃꯥ꯫" ꯀꯅꯟ ꯀꯨꯃꯥꯔꯅ, "ꯃꯣꯏꯒꯤ ꯑꯦꯟꯇ꯭ꯔꯥꯟꯁ ꯇꯦꯁꯇꯨ ꯀꯨꯏꯔꯝꯃꯔꯣꯏꯅꯦ꯫" "ꯎꯝ, ꯀꯨꯏꯗ꯭ꯔꯦ꯫ ꯉꯁꯤꯗꯩ ꯑꯦꯗꯃꯤꯠ ꯀꯥꯔꯗ ꯄꯤꯕ ꯍꯧꯔꯦꯅ ꯍꯥꯏ꯫ ꯉꯣꯕꯨꯗꯤ ꯍꯌꯦꯡ ꯑꯣꯏꯅ ꯂꯧꯔꯨꯔꯅꯤꯅ ꯍꯥꯏꯕꯅꯤ꯫" ꯉꯁꯥꯏꯗꯒꯤ ꯇꯨꯃꯤꯟ ꯋꯥꯔꯤ ꯇꯥꯗꯨꯅ ꯂꯩꯔꯝꯕ ꯆꯤꯡꯁꯥꯡꯅ, "ꯑꯟꯖꯂꯤꯁꯨ ꯕꯤꯀꯣꯝ ꯇꯧꯅꯤꯅ ꯍꯥꯏꯕꯅꯤ꯫ ꯉꯁꯥꯏ ꯃꯥꯒꯤꯁꯨ ꯀꯣꯂꯦꯖꯇꯒꯤ ꯑꯦꯗꯃꯤꯠ ꯀꯥꯔꯗ ꯂꯧꯔꯨꯏ꯫ ꯌꯥꯏ ꯍꯣꯏ, ꯑꯩꯈꯣꯏ ꯄꯨꯟꯅ ꯆꯠꯂꯒ꯫" ꯃꯆꯥꯒꯤ ꯋꯥꯗꯨ ꯇꯥꯕꯗ ꯍꯦꯃꯥꯕꯇꯤꯅ, "ꯆꯠꯂꯤꯉꯩꯗꯨꯗ ꯉꯣꯒꯤꯁꯨ ꯄꯨꯟꯅ ꯂꯧꯔꯛꯑꯝꯃꯗꯤ ꯐꯔꯣꯏꯗ꯭ꯔꯣ? ꯃꯁꯤ ꯄꯨꯝꯕꯁꯦ ꯅꯪꯅ ꯌꯨꯝꯗ ꯂꯩꯅꯤ ꯈꯪꯂꯗꯤꯅꯦ ꯊꯣꯛꯂꯣꯏꯗꯧꯅꯤ꯫ ꯋꯥꯁꯦ ꯇꯥꯊꯣꯛ ꯇꯥꯁꯤꯟ ꯇꯧꯔꯒ ꯊꯕꯛ ꯑꯅꯤ ꯊꯣꯛꯍꯟꯗꯅꯕ ꯁꯤꯟꯒꯗꯧꯅꯤ꯫ ꯃꯇꯝꯒꯤ ꯃꯃꯜ ꯈꯪꯉꯨꯅꯦ ꯅꯪꯕꯣ꯫" "ꯑꯩꯁꯨ ꯚꯥꯞ ꯑꯣꯏꯔꯨꯗꯕꯩꯅꯦ ꯏꯃꯥ꯫" ꯂꯨꯍꯦꯟꯕꯅꯁꯨ, "ꯉꯣꯒꯤꯗꯤ ꯃꯃꯥꯟꯅꯕꯒ ꯆꯠꯀꯅꯤꯅ ꯍꯥꯏꯍꯧꯏꯗ꯫" ꯀꯅꯟ ꯀꯨꯃꯥꯔꯅ ꯋꯥꯗꯨ ꯁꯝꯖꯤꯜꯂꯛꯂꯤ꯫ "ꯌꯥꯔꯦ, ꯌꯥꯔꯦ, ꯇꯣ꯫ ꯑꯗꯣ ꯑꯆꯧꯕ, ꯅꯪꯒꯤ ꯊꯕꯛꯇꯤ ꯀꯔꯝ ꯇꯧꯔꯦ?" ꯂꯩꯈꯤꯗ꯭ꯔꯕ, ꯂꯥꯏꯑꯣꯏꯈ꯭ꯔꯕ ꯃꯃꯥ ꯃꯄꯥꯅ ꯊꯝꯕꯤꯔꯝꯕ ꯆꯥꯎꯔꯕ ꯕ꯭ꯔꯤꯛ ꯐꯤꯜꯗꯣ ꯌꯦꯡꯁꯤꯟꯗꯨꯅ ꯂꯩꯕꯅꯤ ꯂꯨꯍꯦꯟꯕꯅ꯫ "ꯕꯕꯥ, ꯍꯥꯟꯅꯗꯒꯤ ꯍꯟꯗꯛꯅ ꯄꯣꯠꯆꯠ ꯌꯥꯝ ꯍꯦꯟꯒꯠꯂꯦ꯫ ꯏꯔꯝꯗꯝꯁꯦ ꯁꯦꯜ ꯄꯥꯏꯕ ꯌꯥꯝ ꯂꯩꯔ ꯃꯥꯜꯂꯦ꯫ ꯑꯗꯨꯒ ꯁꯤꯟꯃꯤꯁꯤꯡꯁꯨ ꯊꯕꯛ ꯌꯥꯝꯅ ꯐꯩ, ꯃꯕꯨꯛꯆꯦꯜꯁꯨ ꯁꯦꯡꯉꯤ꯫" "ꯐꯩ, ꯐꯩ꯫ ꯀꯔꯝꯅ ꯍꯦꯟꯅ ꯆꯥꯎꯈꯠꯍꯟꯒꯅꯤ ꯍꯥꯏꯕꯗꯨ ꯃꯨꯟꯅ ꯈꯜꯂꯒ ꯊꯕꯛ ꯇꯧ꯫ ꯆꯦꯛꯇꯨꯁꯨ ꯀ꯭ꯋꯥꯂꯤꯇꯤ ꯂꯩꯅ ꯅꯤꯡꯊꯤꯅ ꯁꯥꯎ꯫ ꯍꯥꯟꯅꯗꯒꯤꯁꯨ ꯑꯗꯨꯃꯛ ꯁꯥꯗꯨꯅ ꯂꯥꯛꯂꯤ꯫ ꯀ꯭ꯋꯥꯂꯤꯇꯤ ꯂꯩꯕ ꯄꯣꯠꯁꯤꯅꯤ ꯃꯌꯥꯝꯅ ꯍꯦꯟꯅ ꯄꯥꯝꯅꯔꯤꯕꯁꯤ꯫" "ꯍꯣꯏ ꯕꯕꯥ꯫" ꯀꯅꯟ ꯀꯨꯃꯥꯔꯗꯨ ꯃꯥꯅ ꯇꯧꯔꯝꯕ ꯊꯕꯛ ꯊꯧꯒꯥꯏ ꯀꯌꯥꯕꯨ ꯃꯍꯨꯠ ꯃꯔꯦꯡ ꯁꯤꯟꯗꯨꯅ ꯇꯧꯔꯤꯕ ꯃꯆꯥꯅꯨꯄꯥꯗꯨꯗ ꯑꯃꯨꯛ ꯑꯣꯟꯁꯤꯜꯂꯒ ꯍꯥꯏꯔꯛꯂꯤ, "ꯏꯆꯥ ꯑꯇꯣꯝꯕꯤꯒꯤꯅ ꯀꯔꯝ ꯇꯧꯔꯦ? 3 ꯁ꯭ꯇꯥꯔ ꯍꯣꯇꯦꯜꯗꯨꯃꯗꯤ ꯍꯥꯟꯅꯒꯨꯝ ꯑꯗꯨꯝ ꯐꯖꯅ ꯆꯂꯥꯏꯔꯤ ꯍꯥꯏꯅ ꯄꯥꯎ ꯇꯥꯏ꯫ ꯑꯇꯩꯁꯨ ꯇꯝꯃꯨ, ꯇꯥꯁꯤꯗꯅ꯫" ꯑꯍꯥ ꯂꯣꯏꯁꯤꯜꯂꯛꯂꯕ ꯃꯄꯥ ꯏꯕꯨꯡꯉꯣ ꯀꯅꯟ ꯀꯨꯃꯥꯔꯅ ꯇꯧꯔꯝꯕ ꯊꯧꯌꯥꯝ ꯄꯨꯝꯕ ꯃꯍꯨꯠ ꯁꯤꯟꯗꯨꯅ ꯇꯧꯔꯤꯕ ꯃꯆꯥ ꯑꯣꯏꯔꯤꯕ ꯆꯤꯡꯁꯥꯡ ꯇꯞꯅ ꯈꯨꯝꯂꯛꯂꯤ꯫ "ꯍꯣꯏ ꯕꯕꯥ, ꯍꯥꯟꯅꯒꯨꯝ ꯑꯗꯨꯝ ꯐꯖꯅ ꯆꯂꯥꯏꯔꯤ꯫ ꯑꯩꯁꯨ ꯑꯌꯥꯝꯕ ꯃꯇꯝꯗꯤ ꯍꯣꯇꯦꯜꯗ ꯂꯩꯕꯅꯤ꯫ ꯑꯣꯏꯜ ꯄꯝꯁꯨ, ꯁꯅꯥꯒꯤ ꯗꯨꯀꯥꯟꯁꯨ ꯑꯗꯨꯝ ꯐꯖꯅ ꯐꯔꯤ꯫ ꯃꯣꯔꯦꯗ ꯂꯩꯔꯤꯕ ꯍꯣꯇꯦꯜ ꯃꯆꯥ ꯃꯁꯨ ꯁꯟꯗꯣꯛꯂꯤꯕ ꯗꯨꯀꯥꯟꯁꯤꯡꯗꯨꯅ ꯀꯔꯝ ꯇꯧꯔꯤ? ꯇꯣꯏꯅ ꯆꯠꯂꯒꯁꯨ ꯌꯦꯡꯁꯤꯜꯂꯨꯕ ꯅꯠꯇ꯭ꯔꯦꯗꯣ꯫" "ꯀꯩꯁꯨ ꯑꯀꯥꯏꯕ ꯌꯥꯎꯗꯦꯗ ꯕꯕꯥ꯫ ꯑꯩꯁꯨ ꯍꯟꯗꯛꯇꯤ ꯆꯠꯂꯒ ꯌꯦꯡꯁꯤꯜꯂꯨꯒꯦꯅ ꯈꯟꯕꯅꯤ꯫ ꯏꯄꯥꯅ ꯗꯤꯍꯦꯁꯦ ꯁꯦꯡꯂꯝꯂꯕꯗꯤꯅꯦ, ꯏꯆꯥꯒꯤ ꯃꯇꯦꯡꯁꯨ ꯄꯥꯡꯂꯝꯕ ꯉꯝꯗꯧꯅꯤꯗꯣ꯫ ꯋꯥꯈꯜꯗꯣ ꯑꯗꯨꯃꯥꯏꯅꯁꯨ ꯍꯦꯟꯖꯤꯟꯅ ꯈꯟꯕꯤꯒꯅꯨ ꯕꯕꯥ꯫ ꯍꯧꯖꯤꯛꯇꯤ ꯅꯆꯥ ꯑꯩꯅ ꯄꯨꯝꯅꯃꯛ ꯃꯥꯏꯄꯨꯅꯕ ꯉꯝꯂꯅꯤ꯫ ꯕꯕꯥꯒꯤ ꯃꯍꯨꯠ ꯁꯤꯟꯗꯨꯅ ꯃꯌꯥꯝꯁꯨ ꯍꯣꯠꯅꯔꯗꯧꯅꯤ꯫" ꯋꯥꯔꯤꯗꯨꯗ ꯍꯦꯃꯥꯕꯇꯤꯁꯨ ꯌꯥꯎꯁꯤꯜꯂꯛꯂꯤ꯫ "ꯃꯌꯥꯝꯁꯦ ꯍꯣꯠꯅꯕꯗꯅꯦ ꯏꯆꯥꯁꯦ ꯋꯥꯖꯔꯕꯅꯤ꯫ ꯏꯆꯥꯒꯤ ꯃꯇꯦꯡ ꯄꯥꯡꯅꯕ ꯑꯉꯥꯡ ꯈꯔ ꯊꯝꯒꯦꯁꯨꯅꯦ ꯌꯥꯗꯦꯗꯣ ꯏꯆꯥꯅ꯫ ꯑꯇꯩꯃꯛ ꯅꯠꯇ꯭ꯔꯕꯁꯨ ꯒꯥꯔꯤ ꯗ꯭ꯔꯥꯏꯚꯔꯗꯨꯗ ꯊꯝꯃꯁꯨ ꯈꯔ ꯐꯗꯧꯅꯤꯗꯣ꯫" "ꯑꯗꯨꯒꯤꯗꯤ ꯀꯩꯁꯨ ꯊꯣꯏꯅ ꯃꯊꯧ ꯇꯥꯗꯦ ꯍꯥꯏꯗꯨꯅ ꯑꯩꯅ ꯊꯝꯗꯕꯅꯤ ꯏꯃꯥ꯫" "ꯂꯝꯁꯥꯡ ꯆꯠꯂꯛꯄ ꯃꯇꯝꯗꯗꯤ ꯍꯦꯛꯇ ꯄꯥꯈꯠꯂꯤꯅꯦ ꯏꯃꯥꯗꯤ꯫ ꯍꯧꯖꯤꯛꯀꯤ ꯃꯇꯝꯁꯤ ꯃꯤ ꯌꯥꯝ ꯐꯠꯇ꯭ꯔꯕꯅꯤꯗꯣ꯫" "ꯑꯩꯅ ꯀꯅꯥꯗꯁꯨ ꯑꯔꯥꯟꯕ ꯇꯧꯗꯦ꯫ ꯑꯗꯨꯅ ꯃꯁꯤꯗ ꯀꯩꯁꯨ ꯄꯥꯈꯠꯅꯤꯡꯉꯥꯏ ꯑꯣꯏꯗꯦꯗ꯫" "ꯍꯩ, ꯅꯪꯅ ꯇꯧꯏ ꯍꯥꯏꯕꯒꯤ ꯅꯠꯇꯦꯅꯦ ꯍꯩ꯫ ꯅꯣꯏ ꯅꯄꯥ ꯅꯆꯥꯁꯦ ꯀꯔꯝ ꯉꯥꯡꯅꯗꯣꯏꯅꯣ ꯍꯥꯏꯕꯅꯦ ꯑꯩ ꯈꯪꯖꯗ꯭ꯔꯦꯀꯣ꯫ ꯅꯄꯥ ꯅꯆꯥ ꯆꯞ ꯍꯦꯛ ꯃꯥꯟꯅꯩ꯫ ꯅꯪꯅ ꯄꯨꯛꯆꯦꯜ ꯁꯦꯡꯂꯤꯕ ꯑꯗꯨꯃꯥꯏꯅ ꯃꯤ ꯈꯨꯗꯤꯡ ꯄꯨꯛꯆꯦꯜ ꯁꯦꯡꯂꯝꯒꯅꯤ, ꯐꯔꯝꯒꯅꯤ ꯍꯥꯏꯕꯗꯤ ꯂꯩꯇꯦꯗꯅ꯫" ꯇꯨꯃꯤꯟ ꯋꯥꯔꯤ ꯇꯥꯔꯝꯕ ꯂꯨꯍꯦꯟꯕꯁꯨ ꯃꯃꯥꯒꯤ ꯃꯇꯦꯡ ꯄꯥꯡꯁꯤꯟꯗꯨꯅ ꯍꯥꯏꯔꯛꯂꯤ꯫ "ꯍꯥꯏꯒꯨꯝꯗꯅ, ꯍꯧꯖꯤꯛꯀꯤ ꯃꯇꯝꯁꯤꯗꯤ ꯃꯤꯒꯤ ꯅꯨꯡꯉꯥꯏꯕ ꯎꯔꯒ ꯀꯂꯛ ꯌꯦꯡꯊꯤꯕ ꯃꯤꯁꯤꯡ ꯌꯥꯝꯂꯕꯅꯤ꯫ ꯁꯨꯗꯅ ꯅꯨꯡꯉꯥꯏꯅꯤꯡꯕꯁꯨ ꯀꯣꯛꯊꯣꯡ ꯑꯃ ꯂꯩꯔꯕꯅꯤ꯫ ꯑꯗꯨꯅ ꯃꯐꯝ ꯑꯃ ꯍꯦꯛꯇꯗ ꯐꯠꯇ ꯅꯨꯡꯗ ꯊꯣꯛꯄ ꯍꯥꯏꯁꯦ ꯇꯝꯕ ꯉꯝꯕ ꯅꯠꯇꯦ꯫ ꯑꯗꯨꯅ ꯑꯇꯣꯝꯕ ꯈꯔ ꯆꯦꯛꯁꯤꯟꯕꯗꯤ ꯐꯕꯅꯤꯀꯣ꯫" ꯍꯦꯃꯥꯕꯇꯤꯅꯁꯨ, "ꯌꯦꯡꯉꯨ, ꯆꯍꯤ ꯈꯔꯒꯤ ꯃꯃꯥꯡꯗꯁꯨꯅꯦ, ꯃꯊꯣꯡ ꯃꯔꯝ ꯈꯪꯗꯅ ꯑꯦꯛꯁꯤꯗꯦꯟ ꯊꯣꯛꯂꯤꯕꯗꯨꯅꯤ꯫ ꯑꯗꯨꯁꯨ ꯀꯅꯥꯅ ꯀꯔꯤ ꯍꯥꯏꯅꯅꯦ ꯊꯤꯒꯠꯂꯨꯕ ꯍꯦꯛ ꯇꯧꯗꯦꯗꯣ꯫ ꯑꯩꯈꯣꯏꯒꯤꯗꯤ ꯌꯦꯛꯅꯕꯅꯦ ꯀꯅꯥꯁꯨ ꯂꯩꯇꯦ ꯍꯥꯏꯅ ꯏꯀꯣꯝ ꯍꯦꯛ ꯀꯣꯝꯊꯣꯛꯇꯨꯅ ꯂꯩꯊꯣꯛꯈꯤ꯫ ꯊꯧꯗꯣꯛꯇꯨꯗ ꯏꯕꯦꯝꯃꯒꯤ ꯊꯋꯥꯏꯗꯨꯃꯁꯨ ꯃꯥꯡꯈ꯭ꯔꯦꯗꯅ꯫" ꯇꯁꯦꯡꯅ ꯊꯣꯛꯈꯤꯕ ꯊꯧꯗꯣꯛꯇꯨ ꯍꯦꯃꯥꯕꯇꯤꯅ ꯄꯦꯟꯖꯗꯕꯒꯤ ꯍꯥꯏꯔꯛꯂꯤꯕꯅꯤ꯫ ꯃꯄꯨꯔꯣꯏꯕꯒ ꯃꯆꯥꯒꯅꯁꯨ ꯁꯣꯏꯕꯗꯒꯤ ꯊꯣꯛꯄ ꯑꯦꯛꯁꯤꯗꯦꯟꯅꯤ ꯈꯟꯗꯨꯅ ꯀꯥ ꯍꯦꯟꯅ ꯂꯨꯁꯤꯟꯅ ꯊꯤꯖꯤꯟ ꯈꯣꯠꯆꯤꯟꯕ ꯇꯧꯈꯤꯗꯕꯅꯤ꯫ ꯒꯥꯔꯤ ꯅꯝꯕꯔꯅꯆꯤꯡꯕꯁꯨ ꯈꯪꯍꯧꯗꯕꯒ ꯃꯐꯝꯗꯨꯅ ꯃꯤ ꯂꯠꯄꯒ ꯀꯩꯒ ꯑꯗꯨꯝ ꯃꯄꯥ ꯃꯄꯥ ꯆꯥꯅꯈꯤꯕꯅꯤ꯫ ꯂꯩꯁꯤꯍꯦꯟꯕꯤꯒꯤ ꯏꯃꯨꯡꯅꯁꯨ ꯃꯆꯥꯒꯤ ꯂꯥꯏꯕꯛꯇ ꯇꯝꯂꯝꯕꯅꯤ ꯍꯥꯏꯅ ꯇꯨꯃꯤꯟ ꯆꯨꯞꯆꯥꯞꯇ ꯂꯩꯁꯤꯟꯈꯤꯕꯅꯤ꯫ ꯀꯅꯟ ꯀꯨꯃꯥꯔ ꯑꯃꯗꯤ ꯆꯤꯡꯁꯥꯡꯅ ꯃꯤ ꯈꯨꯗꯤꯡ ꯐꯅ ꯈꯟꯕꯅꯁꯨ ꯑꯌꯥꯝꯕ ꯑꯦꯛꯁꯤꯗꯦꯟꯗꯣ ꯃꯤꯒꯤ ꯈꯨꯠ ꯌꯥꯎꯔꯝꯃꯣꯏ ꯍꯥꯏꯅ ꯈꯟꯈꯤꯕꯅꯤ꯫ ꯀꯅꯟ ꯀꯨꯃꯥꯔꯁꯨ ꯃꯥꯒꯤ ꯂꯣꯏꯅꯕꯤꯒꯤ ꯋꯥꯗꯣ ꯇꯥꯕꯗ ꯍꯥꯏꯔꯛꯂꯤ, "ꯍꯩ, ꯃꯃꯥ, ꯌꯥꯔꯦ ꯂꯦꯞꯄꯣꯀꯣ, ꯋꯥꯗꯨ ꯃꯈꯥ ꯇꯥꯔꯛꯑꯅꯨ꯫ ꯆꯍꯤ 3 ꯃꯃꯥꯡꯒꯤ ꯋꯥꯔꯤꯗꯣ ꯀꯣꯊꯣꯛꯇꯅ ꯑꯃꯨꯛ ꯉꯥꯡꯂꯛꯑꯅꯨ꯫" "ꯑꯩꯁꯨꯅꯦ, ꯉꯥꯡꯅꯤꯡꯗꯨꯅ ꯉꯥꯡꯕ ꯅꯠꯇꯦꯅꯦ ꯃꯣꯏꯕꯥ꯫ ꯃꯣꯏ ꯕꯕꯥꯒ ꯅꯆꯥꯅꯨꯄꯥꯒꯅꯅꯦ ꯃꯤ ꯈꯨꯗꯤꯡ ꯑꯐꯕꯅꯦꯅ ꯈꯜꯂꯤꯗꯣ ꯂꯥꯜꯂꯦ ꯍꯥꯏꯕꯒꯤ ꯋꯥꯅꯤ꯫ ꯃꯇꯝꯗꯨꯒꯤ ꯊꯧꯗꯣꯛꯇꯣ ꯃꯣꯏ ꯕꯕꯥꯗ ꯌꯦꯛꯄ ꯃꯤꯅ ꯇꯧꯔꯝꯕꯁꯨ ꯀꯅꯥꯅ ꯍꯦꯛ ꯈꯪꯕꯅꯣ? ꯉꯁꯤ ꯐꯥꯎꯕ ꯍꯤꯡꯂꯛꯄꯗꯅꯦ ꯑꯩꯒ ꯅꯨꯡꯉꯥꯏꯅꯗꯕ ꯃꯤꯁꯛ ꯑꯃꯠꯇ ꯂꯩꯇ꯭ꯔꯤꯀꯣ꯫ ꯌꯦꯛꯅꯕ ꯊꯝꯂꯛꯄ ꯃꯤ ꯅꯠꯇꯦ ꯑꯩ꯫ ꯃꯁꯤ ꯃꯃꯥ ꯅꯪꯅꯁꯨ ꯍꯦꯟꯅ ꯈꯪꯂꯤꯕꯗꯨꯅꯤ꯫ ꯑꯗꯨꯒꯅꯦ, ꯅꯨꯄꯤ ꯃꯆꯥꯗꯨꯒꯤ ꯏꯃꯨꯡꯗꯨꯅꯁꯨ ꯃꯈꯥ ꯇꯥꯕ ꯀꯔꯤꯁꯨ ꯇꯧꯕꯤꯔꯅꯨ, ꯃꯆꯥꯒꯤ ꯂꯥꯏꯕꯛꯇ ꯇꯝꯂꯝꯂꯕꯅꯤ ꯍꯥꯏꯗꯨꯅ ꯍꯥꯏꯔꯛꯂꯤꯕꯗꯨꯅꯤ꯫ ꯑꯗꯨꯒ ꯅꯆꯥꯅꯨꯄꯥꯁꯤꯅꯁꯨ ꯑꯇꯝꯅꯅ ꯇꯧꯔꯛꯄ ꯃꯥꯟꯗꯦꯅ ꯍꯥꯏꯔꯤꯗꯨꯅꯤ꯫" ꯋꯥꯗꯣ ꯁꯨꯝ ꯃꯈꯥ ꯇꯥꯅꯔꯛꯂꯅꯤ ꯍꯥꯏꯕ ꯈꯪꯂꯦ꯫ ꯇꯥꯅꯤꯡꯕ ꯋꯥꯁꯨ ꯑꯣꯏꯗ꯭ꯔꯤ, ꯇꯥꯕ ꯉꯝꯕꯒꯤ ꯊꯧꯅꯥꯁꯨ ꯂꯩꯇ꯭ꯔꯤ꯫ ꯑꯗꯨꯅ ꯆꯤꯡꯁꯥꯡ ꯑꯁꯥꯎꯕ ꯑꯃꯒ ꯂꯣꯏꯅꯅ ꯈꯣꯟꯖꯦꯜꯗꯤ ꯀꯥ ꯍꯦꯟꯅ ꯋꯥꯡꯗꯕꯤꯗ ꯍꯥꯏꯔꯛꯂꯦ, "ꯏꯃꯥ, ꯕꯕꯥ, ꯌꯥꯔꯦ, ꯇꯣꯛꯄꯤꯔꯣ꯫ ꯅꯆꯥꯒꯤ ꯃꯥꯡꯗ ꯑꯗꯨꯃꯥꯏꯅ ꯇꯧꯕꯤꯔꯛꯑꯅꯨ꯫ ꯅꯆꯥ ꯈꯥꯡꯕ ꯉꯝꯗ꯭ꯔꯦ꯫" ꯋꯥꯍꯩꯗꯨ ꯈꯛ ꯍꯥꯏꯔꯝꯂꯒ ꯐꯝꯂꯝꯕꯗꯒꯤ ꯐꯨꯛ ꯍꯧꯒꯠꯂꯒ ꯃꯥꯒꯤ ꯀꯥ ꯇꯝꯅ ꯒꯝ ꯒꯝ ꯀꯥꯈꯠꯈ꯭ꯔꯦ ꯆꯤꯡꯁꯥꯡꯗꯣ꯫ ꯂꯩꯔꯤꯕ ꯑꯍꯨꯝꯗꯨꯁꯨ ꯆꯤꯡꯁꯥꯡꯒꯤ ꯃꯥꯏꯀꯩ ꯌꯦꯡꯗꯨꯅ ꯐꯝꯍꯧꯔꯤ꯫ ꯀꯅꯟ ꯀꯨꯃꯥꯔꯁꯨ ꯃꯥꯒꯤ ꯅꯨꯄꯤꯗ ꯑꯃꯨꯛ ꯑꯣꯟꯁꯤꯜꯂꯒ ꯉꯥꯡꯕꯣꯏ ꯆꯩꯕꯣꯏ ꯍꯥꯏꯔꯛꯂꯤ, "ꯅꯣꯏ ꯅꯨꯄꯤꯒꯤ ꯍꯧꯅꯕꯤ ꯇꯟꯖꯥ ꯃꯦꯟꯖꯥ ꯈꯪꯗꯕꯗꯨ ꯇꯧꯅꯨꯅ ꯍꯥꯏꯕ ꯅꯠꯇ꯭ꯔꯣ? ꯀꯔꯤ ꯊꯣꯛꯑꯦ ꯍꯧꯖꯤꯛꯇꯤ? ꯊꯕꯛ ꯋꯥꯅ ꯍꯜꯂꯛꯂꯤꯕ ꯅꯆꯥꯅꯨꯄꯥꯁꯤ ꯁꯥꯎꯈ꯭ꯔꯦꯗꯅ?" ꯍꯦꯃꯥꯕꯇꯤꯁꯨ ꯄꯦꯟꯖꯗꯅ, "ꯍꯣ, ꯑꯩꯅ ꯂꯣꯏꯅ ꯂꯥꯟꯕꯅꯤꯗꯣ꯫" ꯃꯃꯥ ꯃꯄꯥꯒꯤ ꯃꯇꯧꯗꯨ ꯎꯔꯒ ꯂꯨꯍꯦꯟꯕꯅ ꯊꯦꯝꯖꯤꯜꯂꯛꯂꯤ, "ꯏꯃꯥꯁꯨ ꯕꯕꯥꯁꯨ ꯑꯝꯇ ꯂꯥꯟꯗꯦ꯫ ꯑꯩꯈꯣꯏ ꯑꯇꯣꯝꯕꯁꯨ ꯂꯥꯜꯂꯦ ꯍꯥꯏꯕ ꯌꯥꯔꯣꯏ꯫ ꯃꯥꯁꯨ ꯊꯧꯗꯣꯛꯇꯨꯗ ꯃꯉꯣꯟꯗ ꯄꯨꯕ ꯊꯥꯡꯕ ꯉꯝꯗꯕ ꯆꯩꯅꯥ ꯀꯌꯥ ꯄꯤꯈꯤꯕꯅꯅꯤ ꯋꯥꯔꯤꯗꯨꯒꯤ ꯃꯔꯝꯗ ꯉꯥꯡꯅꯔꯛꯄꯗ ꯃꯥꯒꯤ ꯉꯁꯤꯒꯤ ꯃꯑꯣꯡꯁꯨ ꯎꯠꯂꯝꯂꯤꯁꯦ꯫" ꯅꯨꯃꯤꯗꯥꯡꯒꯤ ꯆꯥꯛ ꯏꯁꯤꯡ ꯇꯣꯛꯅꯔꯕ ꯃꯇꯝ, ꯄꯨꯡ 9ꯃꯨꯛ ꯇꯥꯔꯛꯄ ꯑꯗꯨꯗꯅꯤ ꯆꯤꯡꯂꯩꯗ ꯒ꯭ꯔꯦꯁꯟꯒꯤ ꯀꯣꯜ ꯂꯥꯛꯂꯤꯕꯗꯣ꯫ ꯐꯃꯨꯡꯗ ꯐꯝꯗꯨꯅ ꯗ꯭ꯔꯃꯥ ꯌꯦꯡꯂꯝꯕ ꯆꯤꯡꯂꯩꯗꯣ ꯀꯣꯜ ꯂꯥꯛꯄꯗꯨꯗ ꯇꯞꯅ ꯄꯥꯏꯈꯠꯂꯦ꯫ ꯈꯣꯟꯖꯦꯜꯒꯗꯣ ꯌꯥꯝꯅ ꯄꯤꯛꯅ, ꯌꯨꯝꯒꯤ ꯃꯤ ꯇꯥꯗꯅꯕ ꯃꯑꯣꯡꯗ ꯍꯥꯏꯔꯛꯂꯤ, "ꯍꯦꯜꯂꯣ꯫ ꯇꯨꯝꯃꯕꯣ? ꯇꯨꯝꯃꯗꯤ ꯀꯣꯜ ꯄꯥꯏꯈꯠꯂꯛꯈꯤꯗ꯭ꯔꯣ ꯑꯉꯥꯎꯕ?" ꯆꯤꯡꯂꯩꯒꯤ ꯋꯥꯉꯥꯡꯗꯨꯗ ꯒ꯭ꯔꯦꯁꯟꯗꯣ ꯈꯣꯟꯖꯦꯜ ꯍꯥꯏꯐꯦꯠ ꯊꯣꯛꯅ ꯅꯣꯛꯂꯒ, "ꯍꯩꯃꯥ, ꯑꯁ, ꯃꯁꯤꯗꯤꯕ꯫ ꯑꯗꯣ ꯂꯥꯏꯔꯤꯛ ꯄꯥꯔꯝꯃꯤꯔꯣ?" "ꯄꯥꯗꯦꯗ ꯀꯩꯁꯨ꯫" "ꯑꯗꯨꯗꯤ ꯀꯩꯗꯧꯔꯤꯕ?" "ꯗ꯭ꯔꯃꯥ ꯌꯦꯡꯂꯝꯕꯅꯤ꯫ ꯗꯥ ꯁꯟꯗꯤ?" "ꯏꯃꯥꯟꯅꯕꯤꯒ ꯋꯥꯔꯤ ꯁꯥꯟꯅꯔꯝꯕꯅꯤ꯫ ꯂꯣꯏꯕꯒ ꯅꯪꯉꯣꯟꯗ ꯀꯣꯜ ꯇꯧꯔꯛꯏꯅꯤ꯫" "ꯀꯔꯝꯕ ꯅꯃꯥꯟꯅꯕꯤꯅꯣ? ꯗꯥ ꯁꯟꯗ ꯉꯥꯎꯖꯩ ꯍꯥꯏꯕ ꯏꯁꯥꯕꯦꯂꯥꯗꯨꯔꯥ?" ꯒ꯭ꯔꯦꯁꯟꯁꯨ ꯇꯞꯅ ꯑꯗꯨꯝ ꯈꯨꯝꯂꯛꯂꯤ, "ꯍꯣꯏ, ꯃꯥꯅꯤ꯫" ꯈꯝꯕꯟ ꯆꯥꯎꯕꯤꯅꯤ, ꯁꯥꯎꯔꯤ, ꯐꯩꯔꯤ, ꯈꯝꯕꯜꯂꯞ ꯇꯧꯅ ꯍꯥꯏꯔꯛꯂꯤ ꯆꯤꯡꯂꯩꯗꯣ꯫ "ꯍꯣꯏꯒ ꯍꯥꯏꯅꯦ꯫ ꯅꯠꯇꯦ, ꯅꯨꯄꯤꯗꯨꯒ ꯀꯩ ꯋꯥꯔꯤꯅꯣꯕ ꯁꯥꯟꯅꯔꯨꯏꯁꯦ? ꯃꯇꯥꯡ ꯆꯥꯗꯅ ꯈꯝꯕꯜꯂꯛꯀꯅꯨꯀꯣ꯫ ꯑꯩꯈꯣꯏ ꯀꯩꯁꯨ ꯑꯍꯦꯟꯕ ꯋꯥꯔꯤ ꯁꯥꯟꯅꯕ ꯅꯠꯇꯦ꯫ ꯆꯨꯝꯅ ꯂꯥꯏꯔꯤꯛꯀꯤ ꯃꯇꯥꯡꯗ ꯃꯥꯅ ꯈꯪꯗꯕ ꯃꯇꯥꯡ ꯑꯃ ꯂꯩꯔꯦ ꯍꯥꯏꯕꯗꯨꯗ ꯇꯥꯊꯣꯛ ꯇꯥꯁꯤꯟ ꯇꯧꯔꯝꯕꯅꯤ꯫" ꯆꯤꯡꯂꯩꯁꯨ ꯍꯟꯗꯦ, ꯒ꯭ꯔꯦꯁꯟꯕꯨ ꯊꯃꯣꯏ ꯁꯦꯡꯅ ꯅꯨꯡꯁꯤꯔꯨꯕ ꯀꯧꯕꯅ ꯐꯥꯎꯔꯤꯕꯅꯤ ꯈꯝꯕꯜꯕꯗꯨ꯫ ꯈꯣꯟꯖꯦꯜꯗꯤ ꯍꯧꯗ ꯁꯥꯎꯅ ꯍꯥꯏꯔꯛꯂꯤ, "ꯃꯗꯨꯏ ꯅꯨꯄꯤꯗꯣ ꯗꯥ ꯁꯟ ꯅꯠꯇ꯭ꯔꯗꯤ ꯑꯇꯣꯞꯄ ꯃꯃꯥꯟꯅꯕꯤ ꯃꯃꯥꯟꯅꯕꯒ ꯑꯝꯇ ꯂꯩꯇ꯭ꯔꯕ? ꯀꯣꯂꯦꯖꯇ ꯀꯥꯕ ꯍꯧꯈꯤꯁꯅꯨꯕ, ꯑꯩꯅ ꯇꯧꯕꯗꯤ ꯌꯦꯡꯉꯨ꯫" "ꯄꯤꯛꯇ꯭ꯔꯣ, ꯑꯗꯨꯃꯥꯏꯅ ꯄꯨꯛꯆꯦꯜꯗꯣ ꯌꯥꯝ ꯄꯤꯛꯁꯤꯜꯂꯛꯀꯅꯨꯀꯣ, ꯑꯩ ꯍꯩꯅꯗꯦ ꯍꯥꯏꯕ ꯅꯠꯇ꯭ꯔꯣ?" ꯍꯥꯏꯗꯣꯔꯛꯂꯤꯕ ꯒ꯭ꯔꯦꯁꯟꯒꯤ ꯋꯥꯗꯣ ꯆꯤꯡꯂꯩꯒꯤ ꯊꯃꯣꯏꯅ ꯑꯄꯦꯟꯕ ꯑꯣꯏꯈꯤꯗ꯭ꯔꯤ꯫ ꯋꯥꯔꯧ ꯆꯥꯎꯕꯤ ꯊꯃꯣꯏꯅꯤ꯫ ꯋꯥ ꯃꯈꯥ ꯇꯥꯔꯝꯗ ꯀꯣꯜꯗꯨ ꯐꯠ ꯀꯛꯊꯠꯂꯤ꯫